ꯇꯧꯔꯁꯦ꯫ ꯋꯥ, ꯐꯣꯔꯦꯁꯇꯅꯦ ꯃꯌꯥꯝ꯫ आज का उसका दफनाने का दिन है। हाँ। क्या जा सकता है? उसमें तो पासपोर्ट लेना है। ꯐꯥꯗꯤ ꯐꯥꯍꯜꯂꯔꯣꯏꯁꯦ, ꯇ꯭ꯔꯤꯞ ꯐꯥꯎꯗꯤ ꯃꯄꯨꯡ ꯐꯥꯍꯟꯈꯤꯁꯦ꯫ Hello guys, welcome back to Flying Baba's another vlog. ꯃꯌꯥꯝ, ꯑꯩꯈꯣꯏ ꯉꯁꯤ ꯁꯤꯗꯅꯦ ꯆꯠꯇꯣꯔꯤꯁꯦ꯫ ꯏꯙꯔ ꯔꯤꯚꯔ, ꯗꯥꯎꯀꯤ ꯔꯤꯚꯔ꯫ ꯁꯣꯝꯗ ꯅꯠꯇ꯭ꯔꯣ? ꯑꯗꯨꯕꯨ ꯁꯤ ꯚ꯭ꯌꯨꯗꯅꯦ ꯂꯩꯗꯣꯏꯁꯦ꯫ ꯚꯥꯏ ꯒꯣꯂꯨ꯫ ꯀꯩ ꯐꯤꯕꯝꯗ ꯂꯩꯔꯤꯒꯦ? ꯏꯁꯤꯡ ꯀꯨꯝꯗꯣꯏꯔꯣ, ꯀꯨꯝꯃꯣꯏꯗꯣꯏꯔꯣ? ꯑꯩ ꯉꯁꯤꯁꯤ ꯏꯁꯤꯡꯁꯨ ꯀꯨꯝꯕ ꯌꯥꯕꯒꯤ, ꯀꯨꯝꯗ꯭ꯔꯁꯨ ꯌꯥꯕꯒꯤ ꯃꯑꯣꯡꯗ ꯂꯩꯔꯦ꯫ Please, ꯀꯩꯕ, explain your outfit. My outfit is ꯃꯊꯛꯇꯅ ꯐꯨꯔꯤꯠ ꯂꯩꯔꯦ, ꯃꯈꯥꯗꯅ ꯈꯣꯡꯒ꯭ꯔꯥꯎ ꯂꯩꯔꯦ, ꯃꯅꯨꯡꯗꯅ ꯍꯥꯞꯄꯦꯟ꯫ Please, rate ꯃꯃꯜꯁꯨ ꯑꯝꯇ ꯍꯥꯏꯕꯤꯔꯣ꯫ ꯏꯆꯦ꯫ ꯅꯨꯄꯥ ꯑꯝꯇ ꯇꯧꯖꯔꯦ꯫ ꯄꯥꯛꯊꯕꯤ, ꯄꯥꯛꯊꯕꯤ, ꯄꯥꯛꯊꯕꯤ꯫ ꯍꯥꯐꯄꯦꯟꯒꯤ ꯃꯅꯨꯡꯗꯅ ꯑꯣ, ꯕꯣꯛꯁꯔ꯫ ꯁꯅꯨ ꯚꯥꯏ꯫ ꯕꯣꯛꯁꯔꯒꯤ ꯃꯅꯨꯡꯗꯗꯤ ꯅꯪ ꯈꯪꯉꯝꯃꯅꯤ꯫ ꯌꯨꯇ꯭ꯌꯨꯕꯇ ꯂꯣꯏ ꯐꯪꯉꯕꯅꯦ꯫ Alright, guys, ꯃꯌꯥꯝ ꯑꯩꯈꯣꯏ ꯍꯧꯖꯤꯛ ꯌꯨꯇ꯭ꯌꯨꯕꯇ ꯂꯣꯏ ꯐꯪꯉꯕꯅꯦ꯫ ꯕ꯭ꯔꯦꯛꯐꯥꯁ, ꯂꯥꯏꯠ ꯕ꯭ꯔꯦꯛꯐꯥꯁ ꯑꯃ ꯇꯧꯔꯒ ꯀꯩꯅꯣ ꯕꯣꯠ ꯇꯣꯡꯕ ꯆꯠꯇꯧꯔꯤ꯫ ꯕꯣꯠ ꯇꯣꯡꯕꯗ ꯄꯨꯡ 9ꯗꯒꯤ ꯂꯣꯜꯂꯦ ꯍꯥꯏꯕ꯭ꯔꯥ, ꯍꯧꯋꯦ ꯍꯥꯏꯕ꯭ꯔꯥ ꯃꯥꯏꯗꯣ? ꯑꯁ, ꯃꯁꯤꯡ ꯊꯤꯖꯤꯜꯂꯤꯅꯦꯕ꯫ ꯈꯪꯗꯦ, ꯄꯨꯡ 9ꯗ ꯄꯟꯗꯤ ꯄꯜꯂꯦ, ꯑꯗꯨꯅ 9 ꯃꯈꯥꯏ ꯌꯧꯔꯗꯤ ꯌꯥꯔꯦ꯫ ꯅꯥꯔꯦ, ꯑꯩ ꯄꯨꯔꯥ ꯕ꯭ꯂꯣꯒꯔꯗ ꯕ꯭ꯂꯣꯒꯔ ꯃꯥꯜꯂꯦꯅ ꯑꯩꯁꯦ꯫ ꯃꯌꯥꯝ ꯀꯩꯅꯣꯒꯤꯁꯨ, ꯑꯩꯈꯣꯏ ꯒꯣꯂꯨꯒꯤꯁꯨ ꯂꯥꯛꯑꯅꯤ ꯕ꯭ꯂꯣꯒꯤꯡ ꯑꯃ, ꯕ꯭ꯂꯣꯒꯤꯡ ꯆꯦꯅꯦꯜ꯫ ꯃꯥꯏꯗꯤ ꯈꯔ ꯇꯧꯔꯛꯀꯅꯤ, ꯑꯪꯒ꯭ꯔꯦꯖꯤꯗ ꯇꯧꯔꯛꯀꯅꯤ ꯍꯥꯏꯇꯥꯔꯦ ꯃꯌꯥꯝ꯫ ꯆꯦꯅꯦꯜ ꯃꯃꯤꯡ ꯑꯝꯇ ꯍꯥꯏꯔꯝꯃꯨꯕ, ꯅꯪ ꯍꯥꯡꯗꯣꯔꯤꯕ ꯆꯦꯅꯦꯜꯁꯤꯒꯤ ꯃꯃꯤꯡ꯫ Nepali on Wheels. Channel ꯃꯃꯤꯡꯁꯤ ꯃꯌꯥꯝ ꯀꯣꯃꯦꯟ ꯁꯦꯛꯁꯟꯗ ꯄꯤꯔꯝꯃꯨ꯫ ꯁꯖꯦꯁꯟ, ꯁꯖꯦꯁꯟ꯫ ꯁꯖꯦꯁꯟ ꯇꯧꯔꯝꯃꯨ꯫ ꯒꯣꯂꯨꯁ ꯇ꯭ꯔꯤꯞ ꯍꯥꯏꯒꯗ꯭ꯔꯥ, ꯒꯣꯂꯨꯁ ꯂꯥꯏꯐ ꯁ꯭ꯇꯥꯏꯜ ꯍꯥꯏꯒꯗ꯭ꯔꯥ ꯑꯃ ꯇꯧꯔꯅꯤ꯫ ꯔꯥꯏꯠ ꯃꯌꯥꯝ, ꯍꯣꯔꯦꯟ ꯑꯞꯗꯦꯠ ꯇꯧꯔꯒꯦ꯫ ꯕ꯭ꯔꯦꯛꯐꯥꯁꯀꯤ ꯖꯒꯥꯁꯦ ꯌꯦꯡꯉꯣ ꯃꯌꯥꯝ꯫ ꯑꯩꯈꯣꯏ ꯁꯣꯅꯨꯒꯤ ꯍꯥꯟꯅ ꯂꯩꯔꯝꯕ ꯖꯒꯥꯒꯤ ꯏꯂꯥꯀꯥꯅꯦ ꯍꯥꯏꯇꯥꯔꯦ꯫ ꯁꯤ ꯂꯦꯇꯦꯁ ꯕ꯭ꯂꯣꯒꯔ ꯑꯃ ꯂꯩꯔꯦ꯫ ꯅꯝꯁꯤꯜꯂꯛꯄꯤꯗꯣ꯫ ꯃꯣꯏ ꯍꯜꯋꯥꯁꯦ ꯇꯦꯁ ꯇꯧꯔꯝꯕꯅꯦ, ꯌꯥꯝ ꯍꯥꯎꯔꯦ꯫ ꯌꯥꯝ ꯊꯨꯝꯕꯁꯨ ꯅꯠꯇꯕꯤꯗ꯫ ꯑꯩ ꯀꯩꯅꯣ꯫ ꯇꯟꯒꯤ ꯔꯤꯚ꯭ꯌꯨ꯫ ꯃꯥꯔꯛ ꯋꯦꯡꯒꯤ ꯔꯤꯌꯦꯛꯁꯟ ꯂꯩ ꯍꯥꯏꯅꯦ꯫ ꯑꯣ ꯚꯥꯏ꯫ ꯍꯥꯎꯋꯦ꯫ ꯆꯥ ꯌꯦꯡꯉꯣ ꯑꯝꯇ ꯀꯌꯥꯝ ꯍꯥꯎꯒꯦ꯫ ꯏꯪꯒꯅꯤ ꯌꯦꯡꯉꯣ꯫ ꯑꯩꯒꯤꯁꯨ ꯁꯦ ꯔꯤꯚ꯭ꯌꯨ ꯑꯝꯇ꯫ ꯃꯩ ꯆꯠꯂꯦ꯫ ꯃꯤ ꯔꯤꯌꯦꯛꯁꯟ ꯉꯥꯏꯔꯝꯃꯤꯕꯖꯥꯠꯅꯦ, ꯑꯩꯗꯤ ꯀꯩꯝ ꯇꯧꯔꯛꯇꯦ ꯈꯜꯂꯒ꯫ ꯀꯤꯛ ꯄꯥꯜꯂꯛꯄ ꯉꯥꯏꯔꯤꯅꯦ꯫ ꯀꯤꯛ ꯄꯥꯜꯂꯛꯄ꯫ ꯀꯨꯝꯕꯒꯤ ꯔꯤꯌꯦꯛꯁꯟꯗꯨꯅꯤ꯫ ꯃꯩ ꯆꯠꯂꯦ꯫ ꯃꯩ ꯆꯠꯂꯦ꯫ ꯇꯟꯕꯗꯤ ꯅꯪ ꯃꯥꯜꯂꯦ꯫ ꯍꯥ? ꯇꯟꯕꯗꯤ ꯅꯪ ꯃꯥꯜꯂꯦ꯫ ꯆꯥꯏ꯫ ꯍꯥ? ꯇꯤꯟ꯫ बिना चीनी, बिना चीनी हो जाएगा क्या? बिना चीनी दे दो। वो बिना दूध वाला, वो लाल वाला चाय है, वो दे दो। चीनी, चीनी। हाफ लाल, हाफ बिना चीनी दूध, हाफ चीनी। कसा वही? तो हाफ चीनी दूध, बिना चीनी वही। ꯒꯥꯏꯁ, ꯑꯩꯈꯣꯏ ꯂꯩꯔꯤꯕ ꯖꯒꯥꯁꯦ ꯀꯩꯅꯣꯗꯅꯦ ꯍꯥꯏꯇꯥꯔꯦ, ꯀ꯭ꯋꯥ ꯐꯣꯔꯦꯁ, ꯀ꯭ꯋꯥ ꯐꯣꯔꯦꯁꯇꯅꯦ ꯃꯌꯥꯝ꯫ ꯑꯣꯏ, ꯃꯌꯥꯝ ꯉꯁꯥꯏꯗꯒꯤ ꯕ꯭ꯂꯣꯛꯇ ꯍꯥꯏꯗꯕ ꯑꯃ ꯂꯩꯔꯤ꯫ ꯑꯩꯈꯣꯏꯁꯦ ꯕꯪꯒ꯭ꯂꯥꯗꯦꯁ ꯕꯣꯔꯗꯔꯗꯅꯦ꯫ ꯌꯞ꯫ ꯕꯪꯒ꯭ꯂꯥꯗꯦꯁ ꯑꯁꯣꯝꯗ ꯂꯩꯔꯦ, ꯍꯦꯛ ꯋꯥꯡꯃꯗ ꯍꯥꯏꯇꯥꯔꯦ꯫ Boating counter. ꯁꯤ ꯌꯦꯡꯉꯨꯀꯣ, ꯕꯪꯒ꯭ꯂꯥꯗꯦꯁ ꯎꯠꯂꯛꯀꯦ ꯃꯌꯥꯝ꯫ ꯑꯗꯨꯒ ꯍꯣꯔꯦꯟ ꯁꯥꯔꯤ ꯁꯥꯔꯤꯒꯤ ꯔꯤꯜꯁ ꯌꯦꯡꯅꯤꯡꯉꯒꯅ ꯏꯟꯁꯇꯥꯒ꯭ꯔꯥꯝꯗ, ꯅꯪ ꯏꯟꯁꯇꯥꯒ꯭ꯔꯥꯝꯗ ꯀꯩꯅꯣ? ꯊꯥꯒꯠꯂꯣꯏ, ꯊꯥꯒꯠꯂꯣꯏ꯫ ꯑꯥꯏ꯫ Boating close. आज नहीं होगा। ꯚꯤꯗꯤꯑꯣꯒ꯭ꯔꯥꯐꯤ ꯑꯦꯂꯥꯎ ꯇꯧꯗꯦ꯫ दूसरे साइड में तो है। वो प्राइवेट साइड में। ꯑꯣ꯫ ठीक है। इधर भी एक एक्सपायर हो गया ना। हाँ। बोटिंग चलाने वाला। हाँ। कोई हम लोग का जो मेंबर मर गया ना, तो इसलिए। Okay, okay. मतलब आज का उसका दफनाने का दिन है। हाँ। तो इसलिए। Okay, okay. Thank you. ꯃꯣꯏ ꯀꯩꯅꯣ, ꯅꯝ ꯌꯥꯗꯦ꯫ ꯃꯣꯏ ꯀꯩꯅꯣ, ꯅꯝ ꯌꯥꯗꯦ꯫ ꯕꯣꯠ ꯊꯧꯕ ꯅꯨꯄꯥ ꯑꯃ ꯂꯩꯈꯤꯗꯕꯒꯤ ꯃꯣꯏ ꯐꯨꯝꯕ ꯑꯥꯗ ꯁꯤꯐꯥꯏ ꯑꯃ ꯂꯦꯞꯄꯤꯁꯦ ꯕꯪꯒ꯭ꯂꯥꯗꯦꯁ ꯕꯣꯔꯗꯔꯅꯦ ꯃꯌꯥꯝ꯫ ꯇꯪꯈꯥꯏ ꯇꯪꯈꯥꯏ ꯃꯌꯥꯝ ꯕꯣꯔꯗꯔ ꯂꯥꯜꯂꯒ ꯑꯩꯈꯣꯏ ꯆꯠꯂꯨꯒꯦ ꯇꯧꯕꯅꯦ, ꯑꯗꯨ ꯌꯥꯗ꯭ꯔꯦ꯫ ꯕꯣꯠ ꯇꯣꯡꯒꯦ ꯌꯥꯗ꯭ꯔꯦ꯫ ꯕꯣꯠ ꯀꯩꯅꯣꯗꯣ, ꯕꯣꯠ ꯊꯧꯕ ꯅꯨꯄꯥꯗꯣ, ꯕꯣꯔꯗꯔꯗꯤ ꯈꯣꯡ ꯆꯠꯄꯗꯗꯤ ꯕꯣꯠ ꯊꯧꯕ ꯌꯧꯔꯦ꯫ ꯅꯨꯄꯥ ꯑꯃ ꯌꯥꯗꯕꯗꯒꯤ ꯃꯣꯏ ꯕꯣꯠ ꯑꯁꯤ ꯂꯣꯏ ꯈꯥꯝꯃ ꯂꯩꯔꯦ꯫ ꯌꯦꯡꯈꯠꯂꯛꯀꯅꯤꯀꯣ꯫ ꯃꯣꯏ ꯃꯥꯅ ꯑꯃꯨꯛ ꯏꯟꯇꯔꯅꯦꯁꯅꯦꯜ ꯕꯣꯔꯗꯔꯁꯦ ꯋꯥ ꯑꯣꯏꯅ ꯈꯤꯟꯖꯤꯜꯂꯦ꯫ ꯐꯥꯗꯤ ꯐꯥꯍꯜꯂꯔꯣꯏꯁꯦ꯫ ꯇ꯭ꯔꯤꯞ ꯐꯥꯎꯗꯤ ꯃꯄꯨꯡ ꯐꯥꯍꯟꯈꯤꯁꯦ ꯑꯩꯈꯣꯏꯁꯨ꯫ ꯁꯤꯗ꯫ ꯇ꯭ꯔꯤꯞ ꯃꯄꯨꯡ ꯐꯥꯅꯤꯡꯕꯗꯨꯅ꯫ ꯑꯥꯗ ꯅꯨꯄꯥ ꯑꯃ ꯂꯩꯁꯦ, ꯃꯥꯏ ꯕꯣꯠ ꯂꯩꯌꯦ, ꯃꯥꯅ ꯄꯨꯕꯤꯗꯣꯔꯦ꯫ ꯇꯣꯡꯉ ꯆꯠꯈ꯭ꯔꯣ꯫ मणिपुर, मणिपुर, ओ। ꯃꯥꯏꯀ꯭ꯔꯣꯐꯣꯟ ꯄꯥꯏꯔꯤꯀꯣ ꯁꯣꯝꯗꯁꯨ ꯂꯩꯍꯧꯕ ꯃꯤꯗ꯫ आपका नाम क्या है? मेरा नाम विज्ञान। ये कहाँ से हो आप? विज्ञान। यहीं से। आप कौन से, खासी या गारो है आप? खासिया, खासिया। खासिया। मणिपुरी और खासी लैंग्वेज सेम सेम टाइप का हो रहा है। क्या ज़्यादा डिफरेंस है? रास्ता भी बहुत खराब है। बांग्लादेश में जा सकता है क्या? बांग्लादेश? हाँ। क्या जा सकता है? उसमें तो पासपोर्ट लेना है। पासपोर्ट होगा तो होगा। इलीगल रास्ता, अंडरग्राउंड रास्ता। हाँ। बांग्लादेश का दारू पिएगा। क्या वाइन शॉप नहीं है उधर में तो? नहीं है। नहीं है। बांग्लादेश का क्या है तो माल में? ꯑꯩꯈꯣꯏ ꯒꯣꯂꯨꯗꯨ ꯂꯪꯊꯣꯛꯑꯝꯃꯦ, ꯒꯣꯂꯨꯗꯨ ꯁꯛꯇꯥ ꯅꯨꯡꯁꯤꯗꯦꯅ꯫ ꯃꯥ ꯊꯝꯃꯝꯃꯦ, ꯏꯕꯥꯅꯤ ꯉꯥꯏꯔꯦ, ꯉꯥꯏꯔꯦ꯫ ꯒꯣꯂꯨ ꯂꯥꯛꯑꯦ, ꯒꯣꯂꯨ꯫ ꯁꯣꯝꯗ ꯂꯝꯕꯤ ꯊꯤꯡꯕꯖꯥꯠꯅꯤꯅꯦ꯫ ꯇꯧꯔꯁꯦ꯫ ꯒꯣꯂꯨ, ꯆꯠꯀꯗꯧꯔꯦ꯫ ꯑꯗꯨꯕꯨ ꯏꯁꯤꯡ ꯃꯆꯨꯁꯦ ꯃꯣꯏ ꯐꯣꯇꯣꯗꯗꯤ ꯌꯥꯝ ꯀꯩꯅꯣ, ꯁꯦꯡꯇ꯭ꯔꯤꯛ ꯁꯦꯡꯕ, ꯁꯦꯡꯕ ꯍꯥꯏꯔꯒ ꯑꯃ ꯃꯈꯥꯁꯨ ꯎꯕꯗꯣ ꯑꯗꯨ ꯑꯣꯏꯕꯅꯦꯕ꯫ ꯁꯤꯗꯤ ꯗꯥꯏꯔꯦꯛ ꯀꯣꯐꯤ ꯀꯂꯔ꯫ ꯐꯖꯔꯦ꯫ 1200꯫ ꯃꯃꯜꯗꯤ ꯑꯗꯨꯝ ꯈꯔꯗꯤ ꯇꯥꯡꯉꯦ꯫ ꯇꯥꯡꯕ ꯍꯥꯏꯁꯦ ꯍꯣꯔꯦꯟ ꯃꯣꯏꯅ ꯊꯧꯕꯗꯣ ꯀꯥꯏꯐꯥꯎ ꯊꯧꯒꯦ ꯑꯗꯨ ꯌꯦꯡꯉꯒ ꯈꯪꯉꯅꯤ꯫ ꯇꯨꯔꯦꯟꯁꯦ ꯃꯌꯥꯝ ꯀꯩꯅꯣ ꯍꯥꯏꯇꯥꯔꯦ, ꯕ꯭ꯔꯍ꯭ꯃꯄꯨꯇ꯭ꯔꯗꯒꯤ ꯑꯗꯨꯝ ꯂꯥꯛꯑꯦꯗꯅ, ꯑꯗꯨꯒ ꯂꯥꯁꯀꯤ ꯏꯟꯗꯤꯌꯥꯒꯤ ꯂꯥꯁ ꯂꯣꯏꯐꯝꯗꯣ, ꯏꯟꯗꯤꯌꯥꯒꯤ ꯂꯥꯁ ꯕ꯭ꯔꯍ꯭ꯃꯄꯨꯇ꯭ꯔ ꯍꯥꯏꯇꯥꯔꯦ꯫ ꯑꯩꯈꯣꯏꯒꯤ ꯇꯤꯝ ꯂꯤꯗꯔ ꯍꯥꯏꯇꯥꯔꯦ꯫ ꯃꯥꯁꯦ ꯀꯔꯝꯕ ꯄꯨꯗꯣꯏꯅꯣ ꯈꯪꯗꯦ꯫ ꯀꯦꯞꯇꯦꯟ꯫ भाई, आपका नाम क्या है? ꯐꯦꯗ꯭ꯔꯤꯛ꯫ ꯐꯦꯗ꯭ꯔꯤꯛ꯫ अरे, क्रिश्चियन है आप? ꯐꯦꯗ꯭ꯔꯤꯛ꯫ ꯃꯥ ꯀꯦꯞꯇꯦꯟ ꯐꯦꯗ꯭ꯔꯤꯛ꯫ ꯂꯥꯛꯄꯅꯦꯕꯨ ꯏꯁꯤꯡꯁꯤꯗꯤ꯫ Passenger number 1. Passenger number 1, Sonu. Passenger number 2, Monu. Number 3ꯗꯤ ꯈꯔ ꯂꯩꯔꯅꯤ꯫ ꯐꯝꯃꯣ, ꯐꯝꯃꯣ꯫ Passenger number 3, Golu. And captain ꯀꯩꯕ ꯃꯥꯏ ꯃꯤꯡꯗꯣ? ꯐꯦꯗ꯭ꯔꯤꯛ꯫ ꯀꯦꯞꯇꯦꯟ ꯐꯦꯗ꯭ꯔꯤꯛ꯫ Safe journey. Safe journey. ꯅꯩꯔꯒꯦ ꯃꯌꯥꯝ, ꯅꯩꯔꯒꯦ꯫ ꯑꯩꯈꯣꯏ ꯉꯥ ꯐꯥꯏꯁꯦ, ꯃꯤꯗꯤ ꯐꯤꯁꯤꯡ ꯀꯩꯅꯣ ꯇꯧꯔꯒ, ꯐꯤꯁꯤꯡ ꯂꯥꯏꯟ ꯇꯧꯔꯒ ꯉꯥ ꯐꯥꯏ, ꯈꯨꯠꯅ ꯇꯥꯞ ꯂꯥꯎꯅ ꯖꯣꯍꯥꯟꯒꯤ ꯇꯥꯏꯞꯇ ꯉꯥ ꯐꯥꯊꯔꯛꯀꯦ ꯃꯌꯥꯝ꯫ ꯑꯣꯏ꯫ ꯌꯥꯝ ꯂꯦꯡꯉꯨꯅꯨ, ꯌꯥꯝ ꯂꯦꯡꯉꯨꯅꯨ꯫ ꯃꯃꯥꯏ ꯀꯛꯄ ꯈꯣꯠꯄ ꯇꯧꯕꯩꯅꯦ꯫ ꯍꯩꯈꯤꯕꯅꯤꯗ, ꯏꯔꯣꯏꯕ ꯍꯩꯈꯤꯕꯅꯤꯗ, ꯑꯗꯨ ꯇꯧꯔꯛꯀꯗꯤ ꯐꯔꯛ ꯇꯥꯅꯤ ꯁꯤꯗꯤ꯫ ꯍꯥꯟꯅꯗꯤ ꯍꯩꯈꯤꯕꯅꯦ ꯑꯗꯣ꯫ ꯅꯪꯗꯤ ꯍꯩꯕ꯭ꯔꯥ? ꯅꯪ ꯍꯩꯕ꯭ꯔꯕ ꯏꯔꯨꯞꯄ? ꯀꯪꯐꯥꯟ ꯐꯥꯎꯗꯤ ꯌꯧꯉꯩꯗꯤ ꯎꯄꯥꯏ ꯑꯃ ꯇꯧꯔꯅꯤ꯫ ꯀꯪꯐꯥꯟ꯫ ꯑꯗꯣ ꯏꯔꯩ ꯆꯦꯟꯗꯕꯅꯤꯅ ꯈꯔꯗꯤ ꯐꯩ꯫ ꯁꯤ ꯃꯌꯥꯏ ꯁꯤ ꯅꯨꯡꯁꯤꯠ ꯂꯥꯛꯄꯁꯤꯅ ꯑꯩ ꯅꯣꯏꯗ ꯐꯪꯍꯟꯅꯤꯡꯉꯤꯁꯦ꯫ ꯉꯥ ꯐꯥꯔꯤꯗꯣ, ꯉꯥ ꯐꯥꯔꯤꯗꯣ ꯉꯥꯛꯇ ꯅꯝꯃꯣ꯫ ꯑꯩ ꯅꯝꯃꯤ꯫ भाई, कितना मछली पकड़ लिया? कितना मछली पकड़ लिया? ꯃꯥꯏ ꯃꯗꯥꯎ ꯌꯥꯗ꯭ꯔ ꯃꯥꯜꯂꯦ, ꯀꯌꯥ ꯐꯥꯗ꯭ꯔ ꯃꯥꯜꯂꯦ ꯃꯁꯛꯁꯤ ꯎꯕꯗ꯫ ꯑꯁꯤꯗ ꯂꯝꯖꯦꯟ ꯇꯥꯟꯅꯈ꯭ꯔ ꯂꯩ꯫ ꯃꯣꯏꯁꯤꯗꯤ ꯂꯝꯖꯦꯟ ꯈꯔ ꯌꯥꯡꯉꯅꯤ꯫ ꯁꯤꯗꯤ ꯑꯅꯤꯅ ꯍꯣꯜꯂꯒ ꯑꯃꯅ ꯇꯣꯡꯉꯦ, ꯑꯩꯈꯣꯏꯗꯤ ꯑꯍꯨꯝ ꯇꯣꯡꯉꯒ ꯑꯃꯅ ꯍꯣꯟꯕꯅꯦ꯫ ꯀꯥꯏꯗ ꯂꯥꯎꯔꯤ? ꯑꯁꯤꯗꯤ ꯑꯩꯈꯣꯏ ꯏꯀꯣ ꯅꯠꯇ꯭ꯔꯦ ꯑꯗꯨꯗꯤ꯫ ꯍꯔ ꯍꯔ ꯃꯍꯥꯗꯦꯕ! ꯃꯌꯥꯝ, ꯑꯩꯈꯣꯏ ꯏꯁꯤꯡ ꯁꯨꯃꯥꯏꯅ ꯃꯨꯔꯤꯁꯦ, ꯁꯤꯗꯩꯁꯤꯗ ꯀꯩꯅꯣ, ꯊꯣꯡ ꯑꯅꯧꯕ ꯑꯃ ꯁꯥꯔꯤ꯫ ꯑꯁꯤ ꯍꯥꯟꯅꯩ ꯊꯣꯡꯁꯦ ꯀꯨꯏꯔꯦ꯫ ꯁꯤꯗꯒꯤꯅ, ꯁꯤꯗꯒꯤ ꯅꯣꯡ ꯆꯨꯕꯩꯁꯨ ꯌꯥꯎꯔꯦ, ꯑꯗꯨꯒ ꯂꯝꯕꯤ ꯁꯦꯝꯕꯩꯒꯅꯦ꯫ ꯑꯗꯣ ꯁꯤ ꯂꯝꯕꯤꯁꯤ ꯊꯥ ꯂꯣꯏꯔꯒꯗꯤ ꯌꯥꯝ ꯐꯖꯗꯧꯔꯤ꯫ ꯃꯊꯪ ꯀꯩꯅꯣ ꯇꯧꯔꯀꯥꯟꯗ ꯊꯣꯡ ꯑꯅꯧꯕ ꯁꯥ ꯂꯣꯏꯔꯀꯥꯟꯗ ꯂꯥꯛꯑꯒꯦ, ꯃꯌꯥꯝ꯫ ꯃꯣꯏ ꯆꯍꯤ ꯀꯌꯥꯝ ꯏꯁꯤꯡ ꯁꯦꯡꯉꯒ, ꯆꯍꯤ ꯑꯃꯗ ꯏꯁꯤꯡ ꯁꯦꯡꯉꯒ ꯊꯣꯡ ꯑꯅꯧꯕ ꯁꯥ ꯂꯣꯏꯔꯀꯥꯟꯗ꯫ ꯉꯥ ꯐꯥꯗꯔ ꯂꯥꯛꯑꯒꯦ ꯃꯊꯪꯗꯗꯤ ꯑꯩꯈꯣꯏꯁꯦ ꯅꯝꯕꯣꯛ ꯈꯥꯎ ꯑꯃꯒ꯫ ꯂꯨꯞꯁꯟꯈ꯭ꯔꯦ ꯑꯃꯗꯤ꯫ ꯏꯁꯤꯡꯁꯤꯀꯣ, ꯁꯤꯠ ꯅꯥꯜꯂꯝꯃꯗꯤ ꯑꯩꯈꯣꯏꯁꯨ ꯂꯨꯞꯄꯅꯤ꯫ ꯑꯩ ꯂꯨꯞꯄꯅꯤ, ꯅꯣꯏ ꯏꯁꯤꯡꯁꯤ ꯅꯥꯜꯂꯝꯃꯗꯤ꯫ ꯂꯨꯞꯄ ꯌꯥꯡꯀꯗꯗꯤ ꯂꯥꯛꯆꯕꯅꯦꯕ ꯅꯪꯁꯦ꯫ ꯑꯩ ꯂꯨꯞꯄꯒꯦ ꯂꯥꯛꯑꯒꯦ꯫ ꯑꯩ ꯃꯨꯁꯨꯛ ꯃꯨꯕ ꯁꯦꯠꯂꯒ꯫ ꯃꯣꯏ ꯁꯤꯠ ꯄꯣꯖꯤꯁꯟꯁꯦ, ꯀꯦꯞꯇꯦꯟꯒꯤ ꯄꯣꯖꯤꯁꯟꯁꯦ꯫ ꯃꯌꯥꯝ ꯌꯧꯔꯦ꯫ ꯑꯩꯈꯣꯏ ꯉꯥꯏꯍꯥꯛ ꯈꯥꯝꯃꯒ ꯁ꯭ꯋꯥꯏꯁꯦ ꯑꯦꯛꯁꯄ꯭ꯂꯣꯔ ꯇꯧꯔꯅꯤ ꯍꯥꯏꯇꯥꯔꯦ꯫ ꯃꯣꯏ ꯃꯌꯥꯏꯒꯤ ꯁ꯭ꯇꯣꯟ ꯑꯥꯏꯂꯦꯟꯗ꯫ ꯑꯣꯀꯦ, ꯑꯣꯀꯦ꯫ ꯑꯣꯏ꯫ ꯑꯣꯏ, ꯑꯣꯏ, ꯑꯣꯏ꯫ ꯀꯟꯇ꯭ꯔꯣꯜ, ꯀꯟꯇ꯭ꯔꯣꯜ꯫ ꯒ꯭ꯌꯥꯟ ꯇꯥ ꯂꯥꯎ꯫ ꯑꯣꯀꯦ, ꯃꯌꯥꯝ, ꯑꯩꯈꯣꯏ ꯁ꯭ꯇꯣꯟ ꯑꯥꯏꯂꯦꯟ ꯌꯧꯔꯦ꯫ ꯌꯥꯝ ꯐꯖꯕ ꯖꯒꯥꯅꯤ꯫ ꯄꯣꯠꯁꯦ꯫ ꯑꯣꯏꯗ ꯌꯦꯡꯉꯦ ꯐꯖꯩ, ꯌꯦꯠꯇ ꯌꯦꯡꯉꯦ ꯐꯖꯩ꯫ ꯃꯥꯡꯗ ꯌꯦꯡꯉꯦ ꯐꯖꯩ꯫ ꯍꯟꯗꯛ ꯁ꯭ꯋꯥꯏꯗꯗꯤ ꯏꯁꯤꯡ ꯈꯔ ꯅꯥꯜꯂꯝꯃꯦ꯫ ꯑꯗꯨꯅꯦ ꯏꯁꯤꯡ ꯑꯅꯥꯟꯕꯁꯦ ꯍꯥꯏꯐꯦꯠ ꯐꯥꯎꯗꯤ ꯎꯔꯝꯕ ꯆꯠꯁꯦ ꯇꯧꯅꯤ꯫ ꯑꯩꯈꯣꯏꯅ ꯃꯃꯥꯡꯗ ꯎꯟ ꯃꯐꯝꯗ ꯆꯠꯄ ꯀꯥꯟꯗ ꯎꯟ ꯃꯆꯦꯠ ꯑꯃ ꯂꯩꯔꯝꯕꯩ ꯇꯥꯏꯞꯇ ꯏꯁꯤꯡ ꯑꯅꯥꯟꯕ ꯃꯆꯦꯠ ꯑꯃ ꯂꯩꯔꯝꯃꯦ꯫ ꯃꯌꯥꯝ ꯏꯁꯤꯡꯁꯤ ꯁꯨꯃꯥꯏꯅ ꯕ꯭ꯂꯨ ꯑꯣꯏꯔꯒ ꯄꯣꯁ ꯇꯥꯅ ꯂꯩꯒꯗꯕꯅꯦꯕ ꯄꯣꯠꯁꯦ꯫ ꯑꯦꯛꯁꯄ꯭ꯂꯣꯔ ꯇꯧꯕꯅꯦ ꯆꯠꯂꯤꯁꯦ ꯉꯁꯤ ꯑꯩꯈꯣꯏ ꯆꯠꯂꯤ ꯂꯝꯕꯤ ꯅꯨꯡ ꯉꯥꯛꯇꯅꯦ ꯁꯦ꯫ ꯍꯧꯖꯤꯛꯀꯤꯗꯣ ꯅꯠꯇꯕ ꯑꯇꯣꯞꯄ ꯀꯩꯅꯣꯗꯤ ꯂꯩꯇꯦꯗ ꯑꯩꯉꯣꯟꯗ꯫ ꯍꯧꯖꯤꯛꯀꯤ ꯐꯥꯏꯜꯗꯨ ꯈꯛꯇꯅꯦ ꯑꯩꯉꯣꯟꯗ ꯂꯩ꯫ ꯃꯌꯥꯝ ꯂꯩꯔꯤꯕ ꯖꯒꯥꯁꯦ꯫ ꯍꯠ ꯌꯧꯔꯦ꯫ ꯄꯣꯠꯁ꯫ ꯍꯧꯖꯤꯛ ꯍꯠ ꯌꯧꯔꯕꯅꯤꯅ ꯐꯝꯃꯦ꯫ ꯅꯨꯡꯉꯥꯏꯔꯦ꯫ How do I explain this hangout spot to a cafe girl? ꯏꯟꯁꯇꯥꯗ ꯁꯤ ꯑꯣꯏꯅ ꯇꯧꯔꯒꯦ꯫ ꯍꯦꯡꯑꯥꯎꯠ ꯁ꯭ꯄꯣꯠꯇꯗꯤ ꯌꯧꯔꯦ, ꯑꯗꯨꯕꯨ ꯑꯩꯁꯨ ꯐꯣꯟꯗ ꯀꯦꯃꯦꯔꯥ ꯅꯝꯃꯤ, ꯑꯃꯁꯨ ꯐꯣꯟꯗ ꯎꯪꯉꯤ, ꯑꯃꯁꯨ ꯐꯣꯟꯗ ꯎꯪꯉꯤ꯫ What is this behavior? ꯃꯌꯥꯝ ꯆꯥꯛ ꯂꯥꯝꯃꯨꯕꯩ ꯋꯥꯗꯤ ꯅꯠꯇꯦ, ꯑꯗꯨꯕꯨ ꯑꯩꯈꯣꯏꯅ ꯂꯩꯔꯤꯕ ꯍꯠꯁꯦ, ꯁꯤꯗꯩꯁꯤꯗ ꯄꯣꯠ ꯄꯣꯁ ꯑꯃꯗꯤ ꯂꯩ, ꯌꯥꯝ ꯆꯥꯅꯤꯡꯗꯣꯔꯦ꯫ ꯀꯩ ꯃꯅꯨꯡꯗ ꯀꯩ ꯌꯥꯎꯕꯅꯣꯗꯤ ꯈꯪꯗ꯭ꯔꯦ꯫ ꯃꯣꯏ ꯑꯥꯗ ꯂꯩꯕ, ꯑꯥꯗ ꯊꯕꯛ ꯁꯨꯔꯤ ꯑꯍꯨꯝ ꯃꯣꯏꯒꯤ ꯁꯨꯃꯥꯏꯅ ꯄꯨꯔꯛꯄ ꯑꯣꯏꯕꯖꯥꯠꯅꯤ꯫ ꯍꯥꯎꯗꯣꯏ ꯃꯥꯟꯗ꯭ꯔꯣ? ꯃꯣꯔꯣꯛ ꯑꯃꯒ ꯅꯞꯄꯒ꯫ ꯃꯌꯥꯝ ꯗꯥꯎꯀꯤ ꯂꯥꯛꯄꯒꯤ ꯁ꯭ꯋꯥꯏꯗ ꯁ꯭ꯀꯤꯜ ꯑꯃꯨꯛ ꯇꯧꯔꯦ ꯃꯌꯥꯝ꯫ ꯂꯣꯏꯔꯦ꯫ ꯁ꯭ꯇꯦꯞꯇꯣ, ꯁ꯭ꯇꯦꯞꯇꯣ꯫ ꯅꯠꯇꯦ, ꯂꯦꯐꯇꯩ ꯍꯧꯕ, ꯂꯦꯐ, ꯔꯥꯏꯠ ꯍꯥꯏꯕ꯫ ꯌꯥꯔꯦ, ꯌꯥꯔꯦ, ꯍꯧꯔꯁꯦ, ꯍꯧꯔꯁꯦ꯫ Play. One, two, three. Hey! What is this, man? Aura minus. Minus ꯆꯠꯂꯦꯀꯣ, ꯅꯥꯕ꯫ Ready, dancers? Ready. One, two. Left ꯍꯥꯟꯅ꯫ ꯎꯗ꯭ꯔꯦꯅꯦ꯫ ꯁꯥꯔꯤ, ꯁꯥꯔꯤ꯫ ꯉꯁꯥꯏ꯫ ꯑꯣꯀꯦ, ꯒꯥꯏꯁ, ꯂꯣꯏꯔꯦ꯫ ꯕꯣꯠ ꯇꯣꯡꯉ ꯍꯜꯂꯒꯦ, ꯃꯌꯥꯝ꯫ ꯄꯣꯠꯇꯤ ꯑꯥ ꯂꯩꯔꯦ꯫ ꯑꯩꯁꯨ ꯇꯧꯖꯔꯒꯦ꯫ ꯁ꯭ꯋꯥꯏꯗ ꯑꯣꯏꯅ ꯇꯧꯁꯤꯔꯥ? ꯀꯩꯅꯣ, ꯁꯥꯔꯤ, ꯁꯥꯔꯤ꯫ ꯅꯠꯇꯦ, ꯑꯣꯔꯥ ꯐꯥꯔꯃꯤꯡ, ꯑꯣꯔꯥ ꯐꯥꯔꯃꯤꯡ꯫ ꯑꯣ꯫ ꯚꯩꯌꯥ, ꯃꯃꯥꯡ ꯇꯣꯡꯉꯣ꯫ ꯑꯣꯔꯥ ꯐꯥꯔꯃꯤꯡ ꯇꯧꯔꯣ, ꯑꯣꯔꯥ ꯐꯥꯔꯃꯤꯡ ꯇꯧꯗ꯭ꯔꯦ ꯃꯤ꯫ ꯃꯤꯅ ꯑꯣꯔꯥ ꯈꯔ ꯍꯦꯟꯈ꯭ꯔꯦ꯫ ꯍꯣꯏ꯫ ꯕ꯭ꯂꯣꯒꯁꯤ ꯃꯇꯥꯡ ꯑꯁꯤꯗ ꯉꯁꯤꯒꯤꯗꯤ ꯂꯣꯏꯁꯤꯜꯂꯁꯦ꯫ ꯑꯗꯨ ꯑꯔꯣꯏꯕ ꯑꯣꯏꯅ ꯕꯪꯒ꯭ꯂꯥꯗꯦꯁ ꯕꯣꯔꯗꯔꯁꯤ꯫ ꯐꯔꯦ, ꯐꯔꯦ, ꯌꯧꯔꯦ꯫ ꯀꯦꯞꯇꯦꯟ ꯐꯦꯗ꯭ꯔꯤꯛ, ꯅꯥꯏꯁ, ꯅꯥꯏꯁ ꯖꯣꯕ꯫ ꯑꯣꯏ꯫ Thank you, bhai. See you next time.